ꯌꯥꯗꯦꯗ ꯃꯤꯅ ꯀꯟꯅ ꯁꯨꯕꯤ ꯃꯥꯗꯤ ꯑꯁ ꯃꯩꯗꯣ ꯑꯃꯨꯛꯀ ꯁꯨꯛꯀꯦꯗ ꯍꯜꯂꯣ ꯃꯌꯥꯝ, ꯉꯁꯤꯗꯤ ꯊꯔꯣꯏ ꯊꯣꯡꯁꯦ ꯑꯗꯨꯅ ꯊꯔꯣꯏ ꯆꯥꯅꯤꯡꯉꯦꯅ ꯄꯨꯈ꯭ꯔꯤꯁꯤꯗ ꯊꯔꯣꯏ ꯃꯥꯔꯤꯅꯦ. ꯑꯗꯣ ꯊꯔꯣꯏꯗꯤ ꯌꯥꯝ ꯇꯥꯗꯦꯕ, ꯇꯥꯔꯒꯗꯤ ꯂꯜꯅ ꯑꯆꯧꯕ ꯂꯧꯕꯨꯛ ꯊꯔꯣꯏꯗꯣ ꯇꯥꯏꯌꯦꯕ. ꯑꯗꯨꯗꯨꯒꯤ ꯊꯑꯣꯏꯅ ꯀꯨꯝꯃꯒ ꯄꯨꯈ꯭ꯔꯤꯁꯤꯗ ꯊꯔꯣꯏ ꯊꯤꯔꯤꯅꯦ. ꯑꯗ ꯀꯦꯃꯦꯔꯥꯁꯦ ꯅꯝꯕꯗꯩ ꯊꯔꯣꯏꯁꯦ ꯑꯝꯇ ꯊꯤꯕ ꯈꯪꯉꯛꯇ꯭ꯔꯕ, ꯑꯗꯨꯗꯨꯒꯤ ꯅꯣꯛꯄꯗꯁꯨ ꯂꯣꯏꯔꯦ. ꯑꯗꯣ ꯈꯔꯕꯨꯗꯤ ꯎꯆꯤꯟ ꯈꯨꯜꯂꯦ. ꯑꯗꯨꯒꯤ ꯌꯦꯡꯃꯤꯟꯅꯁꯤ ꯃꯌꯥꯝ. ꯊꯔꯣꯏ ꯀꯟꯅ ꯃꯥꯔꯤ ꯑꯩ, ꯅꯣꯛꯅꯤꯡꯕꯅꯤ. ꯆꯥꯕꯨ ꯆꯥꯅꯤꯡꯉꯗꯤ ꯎꯄꯥꯏ ꯂꯩꯇꯦ, ꯄꯨꯈ꯭ꯔꯤꯗ ꯑꯗꯨꯝ ꯆꯣꯡꯊꯔ ꯈꯨꯜꯂꯦ. ꯂꯧꯕꯨꯛ ꯊꯔꯣꯏꯁꯤꯅ ꯍꯥꯎꯋꯦꯕ, ꯑꯩꯗꯤ ꯂꯧꯕꯨꯛ ꯊꯔꯣꯏ ꯌꯥꯝ ꯄꯥꯝꯃꯦ. ꯌꯦꯡꯉꯁꯤ ꯃꯌꯥꯝ. ꯁꯦꯡꯅ ꯆꯥꯝꯊꯣꯛ ꯂꯣꯏꯔꯕ ꯃꯇꯨꯡꯗ ꯑꯂꯨ ꯀꯩꯀꯥ ꯀꯥꯝꯊꯣꯛꯅꯕ ꯀꯨꯀꯔ ꯃꯅꯨꯡꯗ ꯍꯥꯞꯆꯤꯜꯂꯁꯦ. ꯃꯣꯔꯣꯛ ꯈꯔ ꯍꯥꯞꯆꯤꯜꯂꯁꯦ. ꯑꯗꯨꯒ ꯊꯔꯣꯏꯁꯦ ꯁꯨꯃꯥꯏꯅ ꯍꯥꯞꯆꯤꯜꯂꯒ 4-5ꯔꯛ ꯀꯥꯝꯗꯣꯏꯅꯦꯕ. ꯀꯥꯝꯕꯗ ꯊꯨꯝꯁꯨ ꯈꯔ ꯍꯥꯞꯍꯧꯔꯁꯦꯕ, ꯍꯥꯏꯗꯤ ꯃꯅꯨꯡꯗ ꯀꯩꯅꯣꯗꯣ ꯆꯪꯅꯕ. ꯀꯥꯝꯕꯗ ꯍꯥꯞꯄꯅ ꯆꯪꯕꯅꯦꯕ. ꯑꯗꯣ 4-5ꯔꯛ ꯀꯥꯝꯃꯁꯦ. ꯉꯧꯗꯣꯏꯅꯦꯕ ꯊꯔꯣꯏꯁꯦ. ꯑꯩꯒꯤ ꯑꯣꯏꯅꯗꯤ ꯁꯨꯃꯥꯏꯅ ꯊꯣꯡꯉꯦ. ꯀꯅꯥꯒꯨꯝꯕꯗꯤ ꯊꯥꯎꯗ ꯑꯗꯨꯝ ꯉꯧꯕꯁꯨ ꯌꯥꯎꯋꯦꯗꯅ. ꯑꯗꯣ ꯑꯩꯗꯤ ꯁꯨꯃꯥꯏꯅ ꯑꯗꯨꯝ ꯊꯣꯡꯉꯦ. ꯀꯨꯀꯔꯗ ꯌꯥꯎꯕ ꯃꯍꯤꯁꯦ ꯀꯪꯗ꯭ꯔꯤꯐꯥꯎ ꯉꯧꯔꯅꯦꯕ. ꯀ꯭ꯔꯣꯛ ꯂꯥꯎꯔꯛꯀꯅꯤ, ꯑꯗꯨꯕꯨ ꯉꯧꯔꯒ ꯊꯣꯡꯗꯣꯏꯅꯦ. ꯁꯤꯅ ꯊꯔꯣꯏꯗ ꯊꯣꯡꯒꯗꯕ ꯃꯆꯜꯁꯤꯡꯗꯨꯅꯦ. ꯂꯣꯏ ꯁꯨꯔꯦ. ꯖꯒꯠꯀꯤ ꯃꯔꯣꯏ ꯃꯄꯥꯡꯈꯩ ꯂꯣꯏ ꯁꯨꯔꯦ. ꯃꯣꯔꯣꯛ ꯑꯇꯦꯛꯄ, ꯉꯥꯔꯤ, ꯆꯅꯝ, ꯁꯤꯡ, ꯅꯥꯀꯨꯞꯄꯤ, ꯇꯤꯜꯍꯧ, ꯈꯥꯃꯦꯟ ꯑꯁꯤꯟꯕ, ꯇꯤꯜꯍꯧ ꯃꯅꯥ, ꯁꯤꯗ ꯊꯥꯛꯀꯗꯕ ꯃꯔꯨ ꯃꯔꯥꯡ, ꯃꯣꯔꯣꯛ ꯃꯆꯨ, ꯑꯗꯒꯤ ꯃꯆꯨ, ꯕ꯭ꯂꯦꯛ ꯄꯦꯄꯔ, ꯂꯣꯏ ꯁꯨꯔꯦ. ꯃꯤꯛꯁ ꯂꯣꯏ ꯁꯨꯔꯦ. ꯑꯗꯨꯒ ꯁꯤꯅ ꯑꯂꯨꯒ ꯃꯣꯔꯣꯛꯀ ꯇꯧꯔꯒ ꯅꯩꯕꯅꯦ. ꯁꯤ ꯔꯦꯗꯤ ꯑꯣꯏꯔꯕꯅꯤꯅ ꯊꯣꯡꯕ ꯍꯧꯔꯁꯦ. ꯊꯥꯎ ꯈꯔ ꯍꯩꯔꯁꯦ. ꯊꯔꯣꯏ ꯊꯣꯡꯕꯁꯤꯗꯤ ꯉꯥ ꯊꯣꯡꯕꯗ ꯍꯦꯟꯅ ꯖꯟꯖ ꯆꯥꯎꯋꯤꯗꯅ, ꯑꯗꯨꯗꯨꯅ ꯃꯇꯝꯗꯤ ꯑꯗꯨꯝ ꯆꯪꯉꯦ. ꯑꯗꯨꯅ ꯃꯆꯜꯁꯤꯡꯗꯨ ꯁꯤꯗ ꯂꯩꯔꯦ, ꯍꯥꯞꯄꯁꯦ. ꯌꯦꯡꯃꯤꯟꯅꯔꯁꯤꯀꯣ ꯑꯗꯨꯗꯤ.
ꯌꯦꯟꯁꯥꯡꯁꯤ ꯕꯣꯔꯣꯡ ꯁꯧꯔꯦ ꯃꯍꯤꯗꯣ ꯍꯥꯞꯄꯒ ꯁꯤꯗ ꯂꯣꯏꯅ ꯍꯥꯞꯈ꯭ꯔꯕꯅꯦ ꯊꯨꯝꯗꯩ ꯀꯩꯗꯩ ꯂꯣꯏ ꯍꯥꯞꯄꯕꯅꯦ ꯑꯗꯨ ꯁꯨꯃꯥꯏꯅ ꯐꯖꯅ ꯑꯣꯠꯈꯥꯏꯕꯤꯔꯒ ꯕꯣꯔꯣꯡ ꯁꯧꯍꯜꯂꯒ ꯃꯥꯏ ꯊꯨꯝ ꯃꯣꯔꯣꯛꯇꯨ ꯂꯣꯏ ꯆꯥꯁꯟꯅꯔꯕ ꯃꯇꯨꯡꯗ ꯊꯔꯣꯏꯁꯦ ꯍꯥꯞꯆꯟꯗꯣꯏꯅꯦꯕ ꯑꯗꯨꯒ ꯃꯍꯤꯁꯦ ꯉꯥꯏꯍꯥꯛ ꯁꯧꯍꯜꯂꯁꯤ ꯃꯍꯤꯁꯦ ꯉꯥꯏꯍꯥꯛ ꯁꯧꯍꯜꯂ ꯃꯇꯨꯡꯗ ꯉꯁꯥꯏ ꯉꯧꯈꯤꯕ ꯊꯔꯣꯏꯗꯣ ꯁꯨꯃꯥꯏꯅ ꯍꯥꯞꯆꯜꯂꯁꯦꯕ ꯍꯥꯞꯆꯜꯂꯕ ꯃꯇꯨꯡꯗ ꯀꯩꯁꯥꯡ ꯀꯨꯏꯅ ꯁꯧꯍꯜꯂꯒ ꯁꯨꯃꯥꯏꯅ ꯉꯧꯈꯤꯕ ꯊꯔꯣꯏꯗꯣ ꯁꯨꯃꯥꯏꯅ ꯍꯥꯞꯆꯟꯗꯣꯏꯅꯦꯕ ꯃꯤ ꯑꯃꯒ ꯃꯤ ꯑꯃꯒ ꯈꯨꯊꯣꯡꯕꯨꯗꯤ ꯃꯥꯟꯅꯗꯦꯀꯣ ꯑꯗꯨꯒ ꯑꯩꯁꯨ ꯁꯤꯒꯤ ꯑꯩ ꯏꯁꯥꯒꯤ ꯍꯩꯖꯕ ꯃꯑꯣꯡꯗ ꯊꯣꯡꯖꯕꯅꯦ ꯃꯌꯥꯝꯁꯨ ꯇ꯭ꯔꯥꯏ ꯇꯧꯕꯤꯌꯨ ꯌꯥꯝ ꯍꯥꯎꯕꯅꯤ ꯁꯨꯃꯥꯏꯅ ꯍꯥꯞꯆꯜꯂꯕ ꯃꯇꯨꯡꯗ ꯑꯣꯠꯄꯤꯔꯅꯤ ꯐꯖꯅ ꯑꯣꯠꯂꯅꯤ ꯀꯨꯏꯅꯗꯤ ꯁꯧꯍꯜꯂꯔꯣꯏ ꯀꯨꯏꯅ ꯑꯃꯨꯛ ꯁꯧꯍꯜꯂꯗꯤ ꯑꯃꯨꯛ ꯃꯅꯨꯡꯗꯩꯗꯣ ꯄꯣꯞꯊꯣꯛꯄꯅꯦꯕ ꯑꯗꯨꯅ ꯍꯥꯏꯐꯦꯠ ꯂꯩꯊꯔꯒ ꯁꯧꯍꯜꯂꯒ ꯑꯗꯨꯝ ꯂꯣꯏꯁꯤꯜꯂꯗꯣꯏꯅꯤ ꯌꯦꯡꯃꯤꯟꯅꯁꯤ ꯃꯌꯥꯝ ꯉꯥꯏꯍꯥꯛ ꯈꯣꯝꯖꯤꯜꯂꯒ ꯁꯨꯃꯥꯏꯅ ꯇꯞꯅ ꯂꯩꯊꯔꯒ ꯊꯣꯡꯗꯣꯏꯅꯤ ꯊꯨꯝ ꯃꯣꯔꯣꯛꯇꯣ ꯃꯅꯨꯡꯗ ꯆꯪꯅꯕꯒꯤ ꯋꯥꯅꯤꯗ ꯀꯟꯅ ꯇꯧꯔꯒꯗꯤ ꯑꯃꯨꯛ ꯀꯩꯅꯣ ꯇꯧꯋꯤꯗꯅ ꯃꯍꯥꯎ ꯆꯪꯗ꯭ꯔꯤꯉꯩ ꯃꯍꯤ ꯀꯪꯁꯤꯜꯂꯤꯗꯅ ꯑꯗꯨꯃꯥꯏꯅ ꯇꯤꯜꯍꯧ ꯈꯔ ꯍꯥꯞꯆꯤꯟꯈ꯭ꯔꯦ ꯂꯣꯏꯁꯤꯜꯂꯛꯀꯗꯧꯔꯦ ꯑꯃꯨꯛ ꯑꯣꯠꯈꯥꯏꯕꯤꯔꯅꯤ ꯑꯗꯣ ꯊꯔꯣꯏ ꯊꯣꯡꯕꯗꯤ ꯕꯦꯁꯣꯟꯁꯨ ꯍꯥꯞꯅꯩ ꯑꯗꯣ ꯑꯩ ꯕꯦꯁꯣꯟꯗꯤ ꯍꯥꯞꯇ꯭ꯔꯦ ꯁꯨꯃꯥꯏꯅ ꯇꯧꯕꯁꯤꯅ ꯑꯩꯗꯤ ꯄꯥꯝꯖꯩꯅꯦ ꯑꯗꯨꯃꯥꯏꯅ ꯁꯨꯃꯥꯏꯅ ꯇꯞꯅ ꯁꯧꯍꯜꯂꯅꯤ ꯑꯗꯨꯒ ꯂꯣꯏꯔꯗꯣꯏꯅꯤ ꯊꯔꯣꯏꯁꯦ ꯌꯥꯝꯅ ꯆꯥꯎꯕꯅꯦ ꯑꯗꯨꯅ ꯃꯇꯣꯡꯁꯨ ꯑꯗꯨꯝ ꯆꯥꯎꯋꯤ ꯃꯅꯨꯡꯗ ꯌꯥꯎꯕꯁꯦ ꯂꯧꯕꯨꯛ ꯊꯔꯣꯏꯅꯤꯅ ꯃꯇꯣꯡꯁꯦ ꯌꯥꯝ ꯅꯣꯏꯌꯦꯕ ꯑꯗꯨꯅ ꯂꯣꯏꯁꯜꯂꯛꯑꯦ ꯄꯤꯔꯤꯛ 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 ꯁꯧꯔꯦ ꯑꯃꯨꯛꯇꯪ ꯆꯥꯅꯤꯡꯉꯦꯗ ꯂꯣꯏꯔꯦ ꯃꯌꯥꯝ ꯐꯗꯤꯒꯣꯝ ꯊꯥꯛꯆꯜꯂꯦ ꯁꯤ ꯃꯉꯥꯏꯔꯦ ꯑꯗꯨꯝ ꯍꯥꯎꯅ ꯑꯗꯨꯝ ꯆꯥꯊꯈ꯭ꯔꯦ ꯑꯗꯨꯅ ꯃꯍꯥꯎ ꯌꯦꯡꯒꯦꯅ ꯇꯦꯡꯀꯣꯠ ꯈꯔ ꯍꯥꯞꯄꯦ ꯏꯆꯥꯅꯨꯄꯥ ꯃꯍꯥꯎ ꯇꯪꯍꯟꯗꯣꯏꯅꯤ ꯃꯍꯥꯎ ꯌꯦꯡꯕ ꯌꯥꯝ ꯍꯩꯌꯦꯕ ꯊꯔꯣꯏꯗꯤ ꯑꯩꯉꯣꯟꯗ ꯍꯦꯟꯅ ꯏꯆꯥꯅꯨꯄꯥꯅ ꯄꯥꯝꯃꯤ ꯌꯦꯡꯃꯤꯟꯅꯔꯁꯤ ꯃꯌꯥꯝ ꯃꯍꯥꯎꯗꯣ ꯊꯣꯛꯂꯛꯇ꯭ꯔꯣ ꯆꯨꯞꯄꯣ ꯀꯟꯅ ꯁꯤꯗꯤ ꯑꯆꯧꯕꯅꯤꯅ ꯍꯥꯎꯕ꯭ꯔꯥ ꯌꯦꯡꯉꯣ ꯃꯍꯥꯎ ꯀꯃꯥꯏꯅ ꯇꯧꯏ ꯍꯥꯎꯋꯦ ꯂꯣꯏꯁꯤꯜꯂꯁꯤꯀꯣ ꯑꯗꯨꯗꯤ ꯊꯔꯣꯏ ꯅꯪꯁꯨ ꯊꯣꯡ ꯌꯥꯗꯦꯗ ꯃꯤꯅ ꯀꯟꯅ ꯁꯨꯕꯤ ꯃꯥꯁꯦ ꯑꯁ ꯃꯩꯗꯣ ꯑꯃꯨꯛꯀ ꯁꯨꯛꯄꯤꯗ ꯊꯨꯒꯥꯏꯔꯒ